ꯀꯣꯚꯤꯗ-19 ꯑꯅꯧꯕ ꯒꯥꯏꯗꯂꯥꯏꯟ ꯊꯣꯛꯈ꯭ꯔꯦ꯫ ꯁ꯭ꯇꯦꯠꯅ ꯂꯣꯀꯦꯜ ꯔꯦꯁꯇ꯭ꯔꯤꯛꯁꯟꯗꯤ ꯊꯝꯕ ꯌꯥꯏ, ꯑꯗꯨꯕꯨ ꯂꯣꯀꯦꯜ ꯂꯣꯛꯗꯥꯎꯟꯗꯤ ꯇꯧꯕ ꯌꯥꯔꯣꯏ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯗꯤꯁꯦꯝꯕꯔ 1ꯗꯒꯤ 31 ꯐꯥꯎꯕ ꯆꯠꯅꯒꯗꯕ ꯀꯣꯚꯤꯗ-19 ꯁꯔꯚꯤꯂꯦꯟꯁ, ꯀꯟꯇꯦꯟꯃꯦꯟꯠ ꯑꯃꯁꯨꯡ ꯀꯣꯁꯟꯒꯤ ꯃꯇꯥꯡꯗ ꯑꯅꯧꯕ ꯒꯥꯏꯗꯂꯥꯏꯟ ꯊꯣꯛꯈ꯭ꯔꯦ꯫ ꯑꯅꯧꯕ ꯒꯥꯏꯗꯂꯥꯏꯟ ꯑꯗꯨꯗ ꯂꯣꯀꯦꯜ ꯔꯦꯁꯇ꯭ꯔꯤꯛꯁꯟꯒꯤ ꯃꯇꯥꯡꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯁꯤꯆꯨꯋꯦꯁꯟ ꯌꯦꯡꯂꯒ ꯂꯣꯀꯦꯜ ꯔꯦꯁꯇ꯭ꯔꯤꯛꯁꯟꯗꯤ ꯊꯝꯕ ꯌꯥꯏ, ꯑꯗꯨꯕꯨ ꯁꯦꯟꯇꯔꯒꯤ ꯑꯌꯥꯕ ꯌꯥꯎꯗꯅ ꯂꯣꯀꯦꯜ ꯂꯣꯛꯗꯥꯎꯟꯗꯤ ꯇꯧꯕ ꯌꯥꯔꯣꯏ ꯍꯥꯏꯔꯤ꯫ ꯃꯃꯥꯡꯗ ꯁꯦꯟꯇꯔꯅ ꯑꯟꯂꯣꯛꯀꯤ ꯒꯥꯏꯗꯂꯥꯏꯟ ꯊꯣꯛꯈꯤꯕꯅꯤ, ꯑꯗꯨꯕꯨ ꯍꯧꯖꯤꯛꯇꯤ ꯁ꯭ꯇꯦꯠ ꯒꯚꯔꯟꯃꯦꯟꯠꯇ ꯀꯣꯚꯤꯗ-19ꯒꯤ ꯇ꯭ꯔꯦꯀꯤꯡꯒꯤ ꯑꯍꯦꯟꯕ ꯔꯣꯜ ꯑꯗꯨ ꯒꯥꯏꯗꯂꯥꯏꯟ ꯑꯁꯤꯗ ꯄꯤꯔꯤ꯫ ꯍꯥꯏꯔꯤꯕ ꯒꯥꯏꯗꯂꯥꯏꯟ ꯑꯁꯤ ꯁꯔꯚꯤꯂꯦꯟꯁ, ꯀꯟꯇꯦꯟꯃꯦꯟꯠ ꯑꯃꯁꯨꯡ ꯀꯣꯁꯟꯗ ꯐꯣꯀꯁ ꯇꯧꯕꯅꯤ꯫ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯐꯦꯁꯇꯤꯚꯦꯜꯒꯤ ꯃꯇꯝ ꯑꯣꯏꯕ ꯑꯃꯁꯨꯡ ꯋꯤꯟꯇꯔ ꯂꯥꯛꯄꯅ ꯃꯔꯝ ꯑꯣꯏꯔꯒ ꯃꯐꯝ ꯈꯔꯗ ꯂꯥꯏꯆꯠ ꯑꯁꯤ ꯍꯦꯟꯒꯠꯂꯛꯄ ꯎꯔꯤ꯫ ꯃꯔꯝ ꯑꯗꯨꯅ ꯑꯁꯤꯒꯨꯝꯕ ꯂꯥꯏꯆꯠ ꯑꯁꯤ ꯂꯥꯛꯁꯤꯟꯅꯕꯒꯤꯗꯃꯛ ꯆꯦꯛꯁꯤꯟ ꯊꯧꯔꯥꯡꯁꯤꯡ ꯑꯁꯤ ꯃꯄꯨꯡ ꯐꯥꯅ ꯂꯧꯈꯠꯅꯕꯒꯤꯗꯃꯛ ꯍꯣꯝ ꯃꯤꯅꯤꯁꯇ꯭ꯔꯤꯅ ꯒꯥꯏꯗꯂꯥꯏꯟ ꯑꯁꯤ ꯊꯣꯛꯄꯅꯤ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯃꯐꯝ ꯃꯐꯝꯒꯤ ꯀꯣꯚꯤꯗ-19ꯒꯤ ꯂꯥꯏꯆꯠ ꯁꯟꯗꯣꯔꯛꯄꯒꯤ ꯐꯤꯕꯝ ꯌꯦꯡꯂꯒ ꯂꯥꯏꯆꯠ ꯑꯁꯤ ꯂꯥꯛꯁꯤꯟꯅꯕꯒꯤꯗꯃꯛ ꯅꯥꯏꯠ ꯀꯥꯔꯐ꯭ꯌꯨꯅꯆꯤꯡꯕ ꯂꯣꯀꯦꯜ ꯔꯦꯁꯇ꯭ꯔꯤꯛꯁꯟ ꯇꯧꯕ ꯌꯥꯏ꯫ ꯑꯗꯨꯝ ꯑꯣꯏꯅꯃꯛ, ꯁꯦꯟꯇꯔꯒ ꯃꯥꯡꯖꯧꯅꯅ ꯇꯥꯟꯅꯗꯅ ꯂꯣꯀꯦꯜ ꯂꯣꯛꯗꯥꯎꯟ ꯇꯧꯕ ꯌꯥꯔꯣꯏ꯫ ꯁ꯭ꯇꯦꯠ ꯑꯃꯁꯨꯡ ꯌꯨꯅꯤꯌꯟ ꯇꯦꯔꯤꯇꯣꯔꯤꯅ ꯑꯣꯐꯤꯁꯁꯤꯡꯗ ꯁꯣꯁꯤꯌꯦꯜ ꯗꯤꯁꯇꯦꯟꯁꯤꯡ ꯃꯄꯨꯡ ꯐꯥꯅ ꯉꯥꯛꯍꯟꯒꯗꯕꯅꯤ꯫ ꯃꯌꯣꯜ ꯂꯝꯗ ꯆꯌꯣꯜ ꯑꯃꯗ ꯄꯣꯖꯤꯇꯤꯚ ꯑꯣꯏꯕꯒꯤ ꯔꯦꯠ ꯑꯁꯤ ꯆꯥꯗ 10ꯗꯒꯤ ꯍꯦꯜꯂꯕꯗꯤ ꯁ꯭ꯇꯦꯠ ꯅꯠꯇ꯭ꯔꯒ ꯌꯨꯅꯤꯌꯟ ꯇꯦꯔꯤꯇꯣꯔꯤ ꯑꯗꯨꯅ ꯑꯣꯐꯤꯁ ꯇꯥꯏꯃꯤꯡ ꯑꯃꯁꯨꯡ ꯑꯇꯩ ꯃꯊꯧ ꯇꯥꯕ ꯊꯧꯔꯥꯡꯁꯤꯡ ꯂꯧꯈꯠꯀꯗꯕꯅꯤ꯫ ꯃꯗꯨꯅ ꯑꯣꯐꯤꯁꯇ ꯃꯇꯝ ꯑꯃꯠꯇꯗ ꯏꯝꯄ꯭ꯂꯣꯌꯤ ꯌꯥꯝꯅ ꯑꯣꯐꯤꯁ ꯀꯥꯕꯒꯤ ꯆꯥꯡ ꯍꯟꯊꯍꯟꯕꯗ ꯅꯠꯇꯅ ꯁꯣꯁꯤꯌꯦꯜ ꯗꯤꯁꯇꯦꯟꯁꯤꯡꯁꯨ ꯉꯥꯛꯄ ꯉꯝꯒꯅꯤ꯫ ꯁꯔꯚꯤꯂꯦꯟꯁ ꯑꯃꯁꯨꯡ ꯀꯟꯇꯦꯟꯃꯦꯟꯠꯀꯤ ꯃꯇꯥꯡꯗ ꯄꯜꯂꯗꯨꯅ ꯒꯥꯏꯗꯂꯥꯏꯟ ꯑꯗꯨꯅ ꯍꯥꯏ, ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯀꯟꯇꯦꯟꯃꯦꯟꯠ ꯖꯣꯟꯁꯤꯡ ꯗꯤꯁꯇ꯭ꯔꯤꯛ ꯑꯣꯊꯣꯔꯤꯇꯤꯅ ꯌꯥꯝꯅ ꯄꯤꯛꯅ ꯗꯤꯃꯥꯔꯀꯦꯁꯟ ꯇꯧꯒꯗꯕꯅꯤ꯫ ꯀꯟꯇꯦꯟꯃꯦꯟꯠ ꯖꯣꯟꯒꯤ ꯂꯤꯁ ꯑꯗꯨ ꯗꯤꯁꯇ꯭ꯔꯤꯛ ꯀꯂꯦꯛꯇꯔꯒꯤ ꯋꯦꯕꯁꯥꯏꯠꯇ ꯅꯣꯇꯤꯁ ꯊꯣꯛꯀꯗꯕꯅꯤ꯫ ꯍꯥꯏꯔꯤꯕ ꯂꯤꯁ ꯑꯗꯨ Ministry of Health and Family Welfareꯗ share ꯇꯧꯒꯗꯕꯅꯤ꯫ ꯀꯟꯇꯦꯟꯃꯦꯟꯠ ꯖꯣꯟ ꯑꯣꯏꯅ ꯂꯥꯎꯊꯣꯛꯂꯕ ꯃꯐꯝꯁꯤꯡꯗ ꯂꯧꯈꯠꯀꯗꯕ ꯊꯕꯛꯁꯤꯡ ꯑꯗꯨ Ministry of Health and Family Welfareꯅ ꯄꯤꯕ ꯒꯥꯏꯗꯂꯥꯏꯟꯒꯤ ꯃꯇꯨꯡ ꯏꯟꯅ ꯆꯠꯊꯒꯗꯕꯅꯤ꯫ ꯃꯁꯤꯗ ꯀꯟꯇꯦꯟꯃꯦꯟꯠ ꯖꯣꯟꯁꯤꯡꯗ ꯇꯉꯥꯏꯐꯗꯅ ꯁꯤꯖꯤꯟꯅꯒꯗꯕ ꯄꯣꯠꯂꯝꯁꯤꯡ ꯐꯪꯍꯟꯕꯁꯨ ꯌꯥꯎꯔꯤ꯫ ꯀꯟꯇꯦꯟꯃꯦꯟꯠ ꯖꯣꯟꯁꯤꯡꯗ ꯃꯦꯗꯤꯀꯦꯜ ꯏꯃꯔꯖꯦꯟꯁꯤ ꯑꯃꯁꯨꯡ ꯏꯁꯦꯟꯁꯤꯌꯦꯜ ꯁꯔꯚꯤꯁ ꯅꯠꯇꯅ ꯀꯅꯥ ꯑꯃꯠꯇ ꯆꯪꯕ ꯑꯃꯁꯨꯡ ꯊꯣꯛꯄ ꯌꯥꯗꯅꯕ ꯑꯀꯟꯕ ꯊꯕꯛ ꯂꯧꯈꯠꯀꯗꯕꯅꯤ꯫ ꯁꯔꯚꯤꯂꯦꯟꯁ ꯇꯤꯝꯅ ꯍꯥꯎꯁ ꯇꯨ ꯍꯥꯎꯁ ꯁꯔꯚꯤꯂꯦꯟꯁ ꯆꯠꯊꯒꯗꯕꯅꯤ꯫ ꯄ꯭ꯔꯣꯇꯣꯀꯣꯜꯒꯤ ꯃꯇꯨꯡ ꯏꯟꯅ ꯇꯦꯁꯇꯤꯡꯒꯤ ꯊꯕꯛ ꯆꯠꯊꯒꯗꯕꯅꯤ꯫ ꯀꯅꯥꯒꯨꯝꯕ ꯄꯣꯖꯤꯇꯤꯚ ꯑꯣꯏꯔꯕ ꯃꯤ ꯑꯃꯒ ꯁꯣꯛꯅ ꯁꯝꯅꯈꯤꯕ ꯃꯤꯁꯤꯡ ꯃꯁꯛ ꯈꯪꯗꯣꯛꯄ, ꯅꯨꯃꯤꯠ 14ꯅꯤ ꯀ꯭ꯋꯥꯔꯦꯟꯇꯤꯟ ꯇꯧꯕ ꯃꯊꯧ ꯇꯥꯏ꯫ ꯀꯟꯇꯦꯛ ꯇ꯭ꯔꯦꯁꯤꯡꯒꯤ ꯊꯕꯛ ꯑꯁꯤ ꯄꯨꯡ 72ꯒꯤ ꯃꯅꯨꯡꯗ ꯇꯧꯒꯗꯕꯅꯤ꯫ ꯀꯣꯚꯤꯗ-19ꯒꯤ ꯄꯦꯁꯦꯟꯠ ꯑꯃ ꯑꯊꯨꯕ ꯃꯇꯝꯗ ꯑꯥꯏꯁꯣꯂꯦꯁꯟ ꯇꯧꯗꯨꯅ ꯇ꯭ꯔꯤꯠꯃꯦꯟꯠ ꯐꯦꯁꯤꯂꯤꯇꯤ ꯐꯪꯍꯟꯒꯗꯕꯅꯤ꯫ ꯗꯤꯁꯇ꯭ꯔꯤꯛ ꯄꯨꯂꯤꯁ ꯑꯃꯁꯨꯡ ꯃ꯭ꯌꯨꯅꯤꯁꯤꯄꯥꯜ ꯑꯣꯊꯣꯔꯤꯇꯤꯅ ꯀꯟꯇꯦꯟꯃꯦꯟꯠ ꯃꯤꯖꯔ ꯂꯧꯈꯠꯄꯒꯤ ꯊꯧꯗꯥꯡ ꯂꯧꯒꯗꯕꯅꯤ꯫ ꯃꯗꯨꯒꯤꯗꯃꯛ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯍꯤꯔꯝ ꯑꯁꯤꯗ ꯑꯣꯐꯤꯁꯥꯔꯁꯤꯡꯕꯨ ꯆꯦꯛꯁꯤꯟꯅ ꯊꯕꯛ ꯇꯧꯍꯟꯒꯗꯕꯅꯤ ꯍꯥꯏꯔꯤ꯫ ꯀꯣꯚꯤꯗ-19 ꯑꯦꯄ꯭ꯔꯣꯄ꯭ꯔꯤꯌꯦꯠ ꯕꯤꯍꯦꯕꯤꯌꯔꯒꯤ ꯃꯇꯥꯡꯗ ꯄꯜꯂꯗꯨꯅ ꯒꯥꯏꯗꯂꯥꯏꯟ ꯑꯗꯨꯅ ꯍꯥꯏ, ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯀꯣꯚꯤꯗ-19 ꯂꯥꯏꯆꯠ ꯊꯦꯡꯅꯅꯕꯒꯤꯗꯃꯛ ꯃꯤꯌꯥꯝꯅ ꯇꯧꯒꯗꯕ ꯊꯕꯛꯁꯤꯡꯒꯤ ꯃꯇꯥꯡꯗ ꯀꯨꯞꯊꯅ ꯈꯪꯍꯟꯒꯗꯕꯅꯤ꯫ ꯃꯤꯌꯥꯝꯗ ꯐꯦꯁ ꯃꯥꯁꯛ ꯇꯉꯥꯏ ꯐꯗꯅ ꯎꯞꯍꯟꯅꯕꯒꯤꯗꯃꯛ ꯃꯤꯌꯥꯝ ꯇꯤꯟꯕ ꯃꯐꯝꯗ ꯃꯥꯁꯛ ꯎꯞꯇꯕꯁꯤꯡꯒꯤ ꯃꯊꯛꯇ ꯐꯥꯏꯟ ꯂꯧꯒꯗꯕꯅꯤ꯫ ꯃꯤꯌꯥꯝ ꯇꯤꯟꯕ ꯃꯐꯝꯗ ꯁꯣꯁꯤꯌꯦꯜ ꯗꯤꯁꯇꯦꯟꯁꯤꯡ ꯉꯥꯛꯍꯟꯅꯕꯒꯤꯗꯃꯛ Ministry of Health and Family Welfareꯅ SOP ꯊꯣꯛꯀꯅꯤ꯫ ꯀꯟꯇꯦꯟꯃꯦꯟꯠ ꯖꯣꯟꯒꯤ ꯋꯥꯡꯃꯗꯗꯤ ꯑꯀꯛꯅꯕ ꯑꯊꯤꯡꯕ ꯄꯤꯕ ꯊꯕꯛ ꯈꯔ ꯅꯠꯇꯅ ꯑꯇꯩ ꯑꯦꯛꯇꯤꯚꯤꯇꯤꯁꯤꯡꯗꯤ ꯑꯌꯥꯕ ꯄꯤ꯫ ꯏꯟꯇꯔꯅꯦꯁꯅꯦꯜ ꯑꯦꯌꯔ ꯇ꯭ꯔꯥꯚꯦꯜ ꯄꯦꯁꯦꯟꯖꯔꯁꯤꯡ MISAꯅ ꯄꯤꯕ ꯀꯥꯡꯂꯣꯟꯒꯤ ꯃꯇꯨꯡ ꯏꯟꯅ ꯑꯌꯥꯕ ꯄꯤꯒꯅꯤ꯫ ꯁꯤꯅꯦꯃꯥ ꯍꯣꯜ ꯑꯃꯁꯨꯡ ꯊꯤꯌꯦꯇꯔꯁꯤꯡ ꯀꯦꯄꯥꯁꯤꯇꯤꯒꯤ ꯆꯥꯗ 50 ꯑꯌꯥꯕ ꯄꯤ꯫ ꯁ꯭ꯄꯣꯔꯠꯀ ꯃꯔꯤ ꯂꯩꯅꯕ ꯇ꯭ꯔꯦꯅꯤꯡ ꯇꯧꯒꯗꯕꯁꯤꯡ, swimming pool, business to business ꯄꯔꯄꯁꯀꯤꯗꯃꯛ exhibition hall ꯑꯌꯥꯕ ꯄꯤꯒꯅꯤ꯫ Social, sports, entertainment, education, cultural, religious gathering hall ꯀꯦꯄꯥꯁꯤꯇꯤꯒꯤ ꯆꯥꯗ 50ꯗꯒꯤ ꯌꯥꯝꯂꯕꯗ ꯃꯤ 200ꯗꯒꯤ ꯍꯦꯟꯅ ꯄꯨꯟꯕ ꯌꯥꯔꯣꯏ꯫ ꯍꯥꯏꯔꯤꯕ ꯆꯥꯡ ꯑꯁꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯍꯟꯊꯍꯟꯕ ꯌꯥꯏ꯫ ꯑꯅꯧꯕ ꯒꯥꯏꯗꯂꯥꯏꯟ ꯑꯗꯨꯒꯤ ꯃꯇꯨꯡ ꯏꯟꯅ ꯏꯟꯇꯔ ꯑꯃꯁꯨꯡ ꯏꯟꯇ꯭ꯔꯥ ꯁ꯭ꯇꯦꯠꯁꯤꯡꯒꯤ ꯃꯔꯛꯇ ꯆꯠꯊꯣꯛ ꯆꯠꯁꯤꯟ ꯇꯧꯕꯗ ꯑꯊꯤꯡꯕ ꯄꯤꯕ ꯌꯥꯔꯣꯏ꯫ ꯏꯟꯗꯤꯌꯥꯒ ꯌꯨꯝꯊꯪꯅꯔꯤꯕ ꯂꯩꯕꯥꯛꯁꯤꯡꯒ ꯕꯣꯔꯗꯔ ꯂꯥꯟꯊꯣꯛꯇꯨꯅ ꯂꯂꯣꯟ ꯏꯇꯤꯛꯀꯤ ꯊꯕꯛ ꯇꯧꯕꯗ ꯑꯊꯤꯡꯕ ꯄꯤꯕ ꯌꯥꯔꯣꯏ꯫ ꯑꯁꯤꯒꯨꯝꯕ ꯆꯠꯊꯣꯛ ꯆꯠꯁꯤꯟꯒꯤꯗꯃꯛ ꯇꯣꯉꯥꯟꯕ ꯄꯥꯔꯃꯤꯁꯟ ꯃꯊꯧ ꯇꯥꯗꯦ꯫ ꯒꯥꯏꯗꯂꯥꯏꯟ ꯑꯁꯤꯅ ꯆꯍꯤ 65ꯒꯤ ꯃꯊꯛꯇ ꯂꯩꯕ ꯄꯥꯔꯁꯟ ꯋꯤꯊ ꯀꯣꯃꯣꯔꯕꯤꯗꯤꯇꯤꯁ, ꯃꯤꯔꯣꯟꯕꯤ ꯅꯨꯄꯤ ꯑꯃꯁꯨꯡ ꯆꯍꯤ 10ꯒꯤ ꯃꯈꯥꯗ ꯂꯩꯕ ꯑꯉꯥꯡꯁꯤꯡ ꯍꯛꯁꯦꯜꯒꯤ ꯅꯠꯇ꯭ꯔꯒ ꯇꯉꯥꯏꯐꯗꯕ ꯄꯣꯠꯂꯝꯁꯤꯡꯒꯤ ꯅꯠꯇꯅ ꯌꯨꯝꯗ ꯂꯦꯡꯗꯅ ꯂꯩꯍꯟꯒꯗꯕꯅꯤ ꯍꯥꯏꯅꯁꯨ ꯄꯜꯂꯤ꯫ ꯑꯗꯨꯒ ꯑꯇꯣꯞꯄ ꯄꯥꯎ ꯑꯃꯅ, ꯔꯤꯝꯁꯀꯤ ꯑꯣꯐꯤꯁꯤꯌꯦꯜ ꯑꯃꯒꯤ ꯂꯩꯐꯝꯗ CBIꯅ ꯔꯦꯗ ꯆꯠꯊꯈ꯭ꯔꯦ꯫ ꯔꯤꯝꯁꯀꯤ Chief Account Officer cum Financial Advisor Elangbam ꯗꯦꯕꯦꯟꯗ꯭ꯔꯣꯒꯤ RIMS ꯀꯦꯝꯄꯁꯇ ꯂꯩꯕ ꯀ꯭ꯋꯥꯇꯔꯗ ꯉꯔꯥꯡ CBIꯒꯤ ꯇꯤꯝ ꯑꯃꯅ ꯔꯦꯗ ꯆꯠꯊꯗꯨꯅ ꯁꯦꯜ ꯑꯃꯁꯨꯡ ꯆꯦ ꯆꯥꯡ ꯀꯌꯥ ꯐꯥꯒꯠꯈ꯭ꯔꯦ꯫ ꯄ꯭ꯔꯦꯁꯅ ꯐꯪꯕ ꯄꯥꯎꯒꯤ ꯂꯤꯈꯨꯜ ꯑꯃꯅ ꯍꯥꯏ, ꯃꯁꯥꯒꯤ ꯁꯦꯟꯊꯣꯛꯀ ꯆꯥꯟꯅꯗꯅ ꯂꯟ ꯊꯨꯝ ꯄꯩꯁꯤꯟꯕꯒꯤ ꯆꯥꯔꯖꯇ ꯌꯨꯝꯐꯝ ꯑꯣꯏꯔꯒ ꯑꯦꯂꯥꯡꯕꯝ ꯗꯦꯕꯦꯟꯗ꯭ꯔꯣꯒꯤ ꯃꯊꯛꯇ CBIꯅ ꯀꯦꯁ ꯑꯃ ꯂꯧꯈꯠꯈꯤ꯫ ꯀꯦꯁ ꯑꯗꯨꯒ ꯃꯔꯤ ꯂꯩꯅꯅ ꯆꯠꯊꯔꯛꯄ ꯏꯟꯚꯦꯁꯇꯤꯒꯦꯁꯟꯒꯤ ꯁꯔꯨꯛ ꯑꯃ ꯑꯣꯏꯅ ꯉꯔꯥꯡ CBIꯒꯤ ꯇꯤꯝ ꯑꯗꯨꯅ ꯃꯍꯥꯛꯀꯤ ꯀ꯭ꯋꯥꯇꯔ ꯑꯃꯁꯨꯡ ꯑꯣꯐꯤꯁꯇ ꯔꯦꯗ ꯆꯠꯊꯈꯤꯕꯅꯤ꯫ ꯑꯦꯂꯥꯡꯕꯝ ꯗꯦꯕꯦꯟꯗ꯭ꯔꯣ ꯏꯪ 2005ꯇ ꯔꯤꯝꯁꯇ Chief Account Officer cum Financial Advisor ꯑꯣꯏꯅ ꯊꯕꯛ ꯆꯪꯈꯤꯕꯅꯤ꯫ ꯉꯔꯥꯡ ꯆꯠꯊꯈꯤꯕ ꯔꯦꯗ ꯑꯗꯨꯗ ꯃꯍꯥꯛꯀꯤ ꯀ꯭ꯋꯥꯇꯔꯗꯒꯤ ꯁꯦꯜ ꯑꯣꯏꯅ ꯂꯨꯄꯥ 1,31,000, ꯂꯨꯄꯥ ꯂꯥꯈ 23 ꯔꯣꯝꯒꯤ ꯑꯣꯏꯒꯗꯕ ꯁꯅꯥ, ꯕꯦꯡꯛ ꯄꯥꯁꯕꯨꯛ, ꯊꯥꯡꯃꯩꯕꯟ ꯂꯥꯏꯔꯦꯟ ꯍꯟꯖꯕ ꯂꯩꯀꯥꯏꯗ RCCꯒꯤ ꯌꯨꯝ ꯑꯅꯤ ꯁꯥꯕꯒꯤ ꯆꯦ ꯆꯥꯡꯁꯤꯡ, ꯍꯣꯟꯗꯥ ꯖꯦꯖ ꯀꯥꯔ ꯂꯩꯕꯒꯤ ꯆꯦ ꯆꯥꯡ, ꯐꯦꯁꯤꯅꯣ ꯃꯣꯇꯣꯔꯁꯥꯏꯀꯜ ꯂꯩꯕꯒꯤ ꯆꯦ ꯆꯥꯡ, ꯕꯦꯡꯛ ꯑꯃꯁꯨꯡ ꯏꯟꯁꯨꯔꯦꯟꯁ ꯀꯝꯄꯅꯤꯗ ꯏꯟꯚꯦꯁ ꯇꯧꯕꯒꯤ ꯆꯦ ꯆꯥꯡꯁꯤꯡ ꯑꯃꯗꯤ ꯃꯃꯜ ꯇꯥꯡꯕ ꯄꯣꯠꯂꯝ ꯀꯌꯥ ꯐꯥꯒꯠꯄ ꯉꯝꯈꯤ ꯍꯥꯏꯔꯤ꯫ ꯄꯟꯕ ꯌꯥꯏ, ꯑꯦꯂꯥꯡꯕꯝ ꯗꯦꯕꯦꯟꯗ꯭ꯔꯣ ꯑꯁꯤ ꯃꯃꯥꯡꯗ ꯔꯤꯝꯁꯀꯤ ꯗꯦꯟꯇꯦꯜ ꯆꯦꯌꯔ ꯂꯩꯕꯒ ꯃꯔꯤ ꯂꯩꯅꯅ CBIꯅ ꯂꯧꯈꯠꯄ ꯀꯦꯁ ꯑꯃꯗꯁꯨ ꯆꯦꯟꯅꯗꯨꯅ ꯃꯍꯥꯛꯀꯤ ꯃꯊꯛꯇ ꯆꯥꯔꯖ ꯁꯤꯠ ꯊꯥꯡꯒꯠꯇꯨꯅ ꯍꯧꯖꯤꯛ ꯇ꯭ꯔꯥꯌꯦꯜ ꯃꯥꯌꯣꯛꯅꯔꯤꯕ ꯃꯤꯁꯛꯅꯤ ꯍꯥꯏꯔꯤ꯫ ꯑꯗꯨꯒ ꯑꯇꯣꯞꯄ ꯄꯥꯎ ꯑꯃꯅ, ꯔꯥꯖ ꯚꯕꯟꯒꯤ ꯁ꯭ꯇꯥꯐ ꯇꯔꯨꯛ ꯀꯣꯚꯤꯗ-19 ꯄꯣꯖꯤꯇꯤꯚ ꯑꯣꯏꯔꯦ꯫ ꯄꯨꯡ 72ꯗ 13 ꯂꯩꯈꯤꯗ꯭ꯔꯦ꯫ ꯅꯧꯅ ꯃꯤ 642 ꯄꯣꯖꯤꯇꯤꯚ ꯑꯣꯏꯈꯤ꯫ ꯒꯚꯔꯅꯔ ꯗꯥꯛꯇꯔ ꯅꯥꯖꯃꯥ ꯍꯦꯞꯇꯨꯂꯥ ꯑꯃꯁꯨꯡ ꯃꯍꯥꯛꯀꯤ ꯁ꯭ꯇꯥꯐ, ꯍꯥꯏꯕꯗꯤ ꯔꯥꯖ ꯚꯕꯟꯒꯤ ꯁ꯭ꯇꯥꯐ 172 ꯀꯣꯚꯤꯗ-19 ꯇꯦꯁ ꯇꯧꯕꯗ ꯒꯚꯔꯅꯔ ꯃꯁꯥ ꯅꯦꯒꯦꯇꯤꯚ ꯑꯣꯏꯔꯦ, ꯑꯗꯨꯒ ꯁ꯭ꯇꯥꯐ ꯇꯔꯨꯛꯅ ꯄꯣꯖꯤꯇꯤꯚ ꯑꯣꯏꯔꯦ꯫ ꯃꯔꯛꯁꯤꯗ ꯍꯧꯈꯤꯕ ꯄꯨꯡ 72 ꯑꯁꯤꯗ ꯀꯣꯚꯤꯗ-19 ꯄꯣꯖꯤꯇꯤꯚ ꯑꯣꯏꯕ ꯃꯤ 13 ꯂꯩꯈꯤꯗ꯭ꯔꯦ꯫ ꯃꯤ 642ꯅ ꯅꯧꯅ ꯀꯣꯚꯤꯗ-19 ꯄꯣꯖꯤꯇꯤꯚ ꯑꯣꯏꯔꯦ꯫ ꯔꯤꯝꯁꯀꯤ BRDLꯗ ꯔꯥꯖ ꯚꯕꯟꯒꯤ ꯑꯣꯏꯅ ꯒꯚꯔꯅꯔ ꯑꯃꯁꯨꯡ ꯃꯍꯥꯛꯀꯤ ꯁ꯭ꯇꯥꯐ 117 ꯄꯨꯟꯅ ꯀꯣꯚꯤꯗ-19 ꯇꯦꯁ ꯇꯧꯕꯗ ꯁ꯭ꯇꯥꯐ ꯇꯔꯨꯛ ꯄꯣꯖꯤꯇꯤꯚ ꯑꯣꯏꯔꯦ꯫ ꯄꯣꯖꯤꯇꯤꯚ ꯑꯣꯏꯕ ꯁ꯭ꯇꯥꯐ ꯇꯔꯨꯛ ꯑꯗꯨꯒꯤ ꯃꯅꯨꯡꯗ ꯅꯨꯄꯤ ꯑꯃ ꯌꯥꯎꯏ ꯍꯥꯏꯅ ꯄ꯭ꯔꯦꯁꯅ ꯐꯪꯕ ꯄꯥꯎꯅ ꯍꯥꯏꯔꯤ꯫ ꯉꯁꯤ ꯔꯤꯝꯁꯀꯤ BRDLꯗ ꯇꯦꯁ ꯇꯧꯕꯗ ꯏꯝꯐꯥꯜ ꯋꯦꯁ ꯗꯤꯁꯇ꯭ꯔꯤꯛꯇꯒꯤ ꯃꯤ 23 ꯑꯃꯁꯨꯡ ꯊꯧꯕꯥꯜ ꯗꯤꯁꯇ꯭ꯔꯤꯛꯇꯒꯤ ꯃꯤ ꯃꯥꯄꯟꯁꯨ ꯀꯣꯚꯤꯗ-19 ꯄꯣꯖꯤꯇꯤꯚ ꯑꯣꯏꯈꯤ ꯍꯥꯏꯔꯤ꯫ ꯃꯔꯛꯁꯤꯗ ꯍꯧꯈꯤꯕ ꯇꯥꯡ 23ꯒꯤ ꯅꯨꯃꯤꯗꯥꯡ ꯄꯨꯡ 5ꯗꯒꯤ ꯇꯥꯡ 26ꯀꯤ ꯅꯨꯃꯤꯗꯥꯡꯋꯥꯏꯔꯝ ꯄꯨꯡ 5 ꯐꯥꯎꯕꯗ ꯇꯣꯉꯥꯟ ꯇꯣꯉꯥꯟꯕ ꯍꯣꯁꯄꯤꯇꯥꯜꯁꯤꯡꯗ ꯀꯣꯚꯤꯗ-19 ꯄꯣꯖꯤꯇꯤꯚ ꯑꯣꯏꯕ ꯃꯤ 13 ꯂꯩꯈꯤꯗꯕꯒ ꯂꯣꯏꯅꯅ ꯁ꯭ꯇꯦꯠ ꯑꯁꯤꯗ ꯀꯣꯚꯤꯗ-19ꯒꯤ ꯂꯥꯏꯆꯠꯇ ꯂꯩꯈꯤꯗꯕ ꯃꯤꯒꯤ ꯃꯁꯤꯡ ꯄꯨꯟꯅ 259 ꯁꯨꯈ꯭ꯔꯦ꯫ ꯑꯗꯨꯕꯨ ꯀꯣꯚꯤꯗ-19 ꯀꯃꯟ ꯀꯟꯇ꯭ꯔꯣꯜ ꯔꯨꯝꯗꯒꯤ ꯍꯧꯈꯤꯕ ꯄꯨꯡ 72ꯗ ꯂꯩꯈꯤꯗꯕ ꯃꯤꯒꯤ ꯃꯁꯤꯡ ꯑꯁꯤ 11ꯅꯤ ꯍꯥꯏꯅ ꯐꯣꯡꯗꯣꯛꯄꯒ ꯂꯣꯏꯅꯅ ꯂꯩꯈꯤꯗꯕ ꯑꯁꯤꯒꯤ ꯑꯄꯨꯟꯕ ꯃꯁꯤꯡꯁꯨ 249ꯅꯤ ꯍꯥꯏꯅ ꯐꯣꯡꯗꯣꯛꯂꯤ꯫ ꯍꯧꯈꯤꯕ ꯄꯨꯡ 72ꯗ ꯖꯦꯅꯤꯝꯁ ꯍꯣꯁꯄꯤꯇꯥꯜꯗ ꯃꯤ ꯇꯔꯦꯠ, ꯁꯤꯖꯥ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠ ꯂꯥꯡꯒꯣꯜꯗ ꯃꯤ ꯑꯍꯨꯝ ꯑꯃꯁꯨꯡ ꯔꯥꯖ ꯃꯦꯗꯤꯁꯤꯇꯤ ꯗꯤꯁꯇ꯭ꯔꯤꯛ ꯍꯣꯁꯄꯤꯇꯥꯜ ꯆꯨꯔꯥꯆꯥꯟꯄꯨꯔ ꯑꯃꯗꯤ ꯔꯤꯝꯁ ꯍꯣꯁꯄꯤꯇꯥꯜꯗ ꯑꯃꯃꯝ ꯂꯩꯈꯤꯗꯦ꯫ ꯖꯦꯅꯤꯝꯁ ꯍꯣꯁꯄꯤꯇꯥꯜꯗ ꯂꯩꯈꯤꯗꯕꯁꯤꯡ ꯑꯗꯨꯗꯤ ꯆꯤꯉꯥꯃꯈꯥꯗꯒꯤ ꯃꯣꯏꯀꯝ ꯀꯤꯔꯟ, ꯆꯍꯤ 60, ꯕꯤꯁꯅꯨꯄꯨꯔꯗꯒꯤ KH Bimola, ꯆꯍꯤ 55, ꯃꯔꯥꯝ ꯕꯖꯥꯔꯗꯒꯤ ꯔꯪꯗꯧꯂꯥ, ꯆꯍꯤ 74, ꯀꯤꯌꯥꯝꯒꯩꯗꯒꯤ ꯁꯣꯏꯕꯝ ꯏꯕꯣꯝꯆꯥ, ꯆꯍꯤꯅ 44, ꯈꯥꯒꯦꯝꯄꯜꯂꯤ ꯃꯊꯛꯇꯒꯤ ꯍꯥꯎꯕꯝ ꯑꯅꯤꯇꯥ, ꯆꯍꯤꯅ 70, ꯕꯤꯁꯅꯨꯄꯨꯔ ꯋꯥꯔꯗ ꯅꯝꯕꯔ 5ꯇꯒꯤ ꯀꯦ ꯕꯤꯁꯅꯨꯗꯌꯥ, ꯆꯍꯤꯅ 40, ꯋꯥꯍꯦꯡꯕꯝ ꯂꯩꯀꯥꯏꯗꯒꯤ ꯋꯥꯍꯦꯡꯕꯝ ꯈꯦꯂꯤꯟꯗ꯭ꯔ, ꯆꯍꯤꯅ 59ꯅꯤ꯫ ꯁꯤꯖ ꯍꯣꯁꯄꯤꯇꯥꯜꯗ ꯂꯩꯈꯤꯗꯕꯁꯤꯡꯅ ꯎꯔꯤꯄꯣꯛ ꯈꯣꯏꯁꯅꯥꯝ ꯂꯩꯀꯥꯏꯗꯒꯤ ꯀꯣꯟꯖꯦꯡꯕꯝ ꯕꯤꯖꯦꯟꯇꯤ, ꯆꯍꯤꯅ 67, ꯀꯣꯟꯊꯥ ꯑꯍꯜ ꯂꯨꯞꯇꯒꯤ ꯋꯥꯍꯦꯡꯕꯝ ꯀꯤꯔꯟ ꯀꯨꯃꯥꯔ, ꯆꯍꯤꯅ 39 ꯑꯃꯁꯨꯡ ꯆꯨꯔꯥꯆꯥꯟꯄꯨꯔꯗꯒꯤ ꯕꯨꯡꯖꯥꯃꯣꯟ, ꯆꯍꯤꯅ 57ꯅꯤ꯫ ꯔꯥꯖ ꯃꯦꯗꯤꯁꯤꯇꯤꯗ ꯂꯩꯈꯤꯗꯕ ꯑꯗꯨꯒꯤ ꯃꯃꯤꯡ ꯊꯥꯡꯖꯝ ꯁꯅꯥꯍꯜ, ꯆꯍꯤꯅ 76, ꯄꯨꯡꯗꯣꯡꯕꯝ ꯎꯌꯥꯟꯃꯈꯣꯡꯗꯒꯤꯅꯤ꯫ ꯗꯤꯁꯇ꯭ꯔꯤꯛ ꯍꯣꯁꯄꯤꯇꯥꯜ ꯆꯨꯔꯥꯆꯥꯟꯄꯨꯔ ꯑꯃꯁꯨꯡ ꯔꯤꯝꯁ ꯍꯣꯁꯄꯤꯇꯥꯜꯗ ꯂꯩꯈꯤꯗꯕ ꯑꯅꯤ ꯑꯗꯨꯒꯤ ꯃꯃꯤꯡ ꯃꯊꯥ ꯐꯪꯕ ꯉꯝꯗ꯭ꯔꯤ꯫ ꯑꯗꯨꯕꯨ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯒꯤ ꯃꯇꯨꯡ ꯏꯟꯅ, ꯗꯤꯁꯇ꯭ꯔꯤꯛ ꯍꯣꯁꯄꯤꯇꯥꯜ ꯆꯨꯔꯥꯆꯥꯟꯄꯨꯔꯗ ꯂꯩꯈꯤꯗꯕꯗꯨ ꯅꯨꯄꯤꯅꯤ, ꯃꯁꯥꯒꯤ ꯆꯍꯤ 75 ꯁꯨꯔꯦ꯫ ꯔꯤꯝꯁ ꯍꯣꯁꯄꯤꯇꯥꯜꯗ ꯂꯩꯈꯤꯗꯕ ꯑꯗꯨꯅ ꯏꯝꯐꯥꯜ ꯋꯦꯁ ꯗꯤꯁꯇ꯭ꯔꯤꯛꯇꯒꯤ ꯆꯍꯤ 68 ꯁꯨꯔꯕ ꯅꯨꯄꯥ ꯑꯃꯅꯤ ꯍꯥꯏꯔꯤ꯫ ꯃꯔꯛꯁꯤꯗ, ꯏꯟꯗꯤꯌꯥꯒꯤ ꯀꯣꯚꯤꯗ-19ꯒꯤ ꯑꯄꯨꯟꯕ ꯄꯣꯖꯤꯇꯤꯚ ꯀꯦꯁ ꯃꯁꯤꯡ ꯉꯔꯥꯡ ꯅꯨꯃꯤꯗꯥꯡ ꯄꯨꯡ 9:30 ꯐꯥꯎꯕꯗ 93,05,905 ꯁꯨꯈ꯭ꯔꯦ꯫ PTIꯒꯤ ꯄꯥꯎꯅ ꯍꯥꯏ, ꯍꯧꯈꯤꯕ ꯄꯨꯡ 24ꯗ ꯏꯟꯗꯤꯌꯥꯗ ꯀꯣꯚꯤꯗ-19ꯒꯤ ꯑꯅꯧꯕ ꯄꯣꯖꯤꯇꯤꯚ ꯀꯦꯁ 42,207 ꯍꯦꯟꯒꯠꯂꯛꯈꯤ꯫ ꯍꯧꯈꯤꯕ ꯄꯨꯡ 24ꯗ ꯃꯤꯑꯣꯏ 485 ꯂꯩꯈꯤꯗꯦ, ꯑꯗꯨꯒ ꯃꯤꯑꯣꯏ 37,175ꯅ ꯂꯥꯌꯦꯡꯕꯗ ꯐꯒꯠꯂꯛꯈꯤ꯫ ꯏꯟꯗꯤꯌꯥꯗ ꯂꯩꯈꯤꯗꯕ ꯃꯤꯒꯤ ꯃꯁꯤꯡ ꯅꯨꯃꯤꯗꯥꯡ ꯄꯨꯡ 9:30 ꯐꯥꯎꯕꯗ ꯄꯨꯟꯅ 1,35,668 ꯁꯨꯈ꯭ꯔꯦ꯫ ꯑꯗꯨꯒ ꯂꯥꯌꯦꯡꯕꯗ ꯐꯒꯠꯂꯛꯈꯤꯕ ꯃꯤꯒꯤ ꯃꯁꯤꯡꯅ ꯄꯨꯟꯅ 87,14,533 ꯌꯧꯈ꯭ꯔꯦ꯫ PTIꯅ ꯅꯨꯃꯤꯗꯥꯡ ꯄꯨꯡ 9:30 ꯐꯥꯎꯕꯒꯤ ꯑꯣꯏꯅ ꯄꯤꯔꯤꯕ ꯃꯁꯤꯡ ꯑꯁꯤꯗ ꯗꯦꯜꯂꯤꯗꯒꯤ ꯌꯥꯎꯗꯦ, ꯍꯦꯜꯊ ꯕꯨꯂꯦꯇꯤꯟ ꯐꯪꯗꯕꯗꯒꯤ ꯌꯥꯎꯗꯕꯅꯤ ꯍꯥꯏꯔꯤ꯫ ꯃꯔꯛꯁꯤꯗ, ꯌꯨꯅꯤꯌꯟ ꯍꯦꯜꯊ ꯃꯤꯅꯤꯁꯇ꯭ꯔꯤꯅꯗꯤ ꯏꯟꯗꯤꯌꯥꯒꯤ ꯑꯄꯨꯟꯕ ꯄꯣꯖꯤꯇꯤꯚ ꯀꯦꯁ ꯃꯁꯤꯡ ꯑꯁꯤ ꯉꯔꯥꯡ ꯑꯌꯨꯛ ꯄꯨꯡ 8 ꯐꯥꯎꯕꯗ 92,76,705ꯅꯤ ꯍꯥꯏꯅ ꯐꯣꯡꯗꯣꯛꯂꯤ꯫ ꯍꯦꯜꯊ ꯃꯤꯅꯤꯁꯇ꯭ꯔꯤꯒꯤ ꯆꯦꯔꯣꯜ ꯑꯃꯅ ꯍꯥꯏ, ꯉꯔꯥꯡ ꯑꯌꯨꯛ ꯄꯨꯡ 8 ꯐꯥꯎꯕꯗ ꯍꯦꯟꯒꯠꯂꯛꯈꯤꯕ ꯄꯣꯖꯤꯇꯤꯚ ꯀꯦꯁ ꯃꯁꯤꯡ 44,849ꯅꯤ ꯍꯥꯏꯔꯤ꯫ ꯀꯣꯚꯤꯗ-19 ꯂꯥꯏꯆꯠꯇ ꯂꯩꯈꯤꯗꯕ ꯃꯤꯒꯤ ꯃꯁꯤꯡ ꯉꯔꯥꯡ ꯑꯌꯨꯛ ꯐꯥꯎꯕꯗ 1,35,223 ꯁꯨꯈ꯭ꯔꯦ, ꯑꯗꯨꯒ ꯂꯥꯌꯦꯡꯕꯗ ꯐꯒꯠꯂꯛꯄ ꯃꯤꯒꯤ ꯃꯁꯤꯡꯅ 86,79,138 ꯌꯧꯈ꯭ꯔꯦ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫